ꯑꯩꯈꯣꯏ ꯃꯄꯥꯁꯨ ꯊꯨꯡꯉꯔꯦ꯫ ꯆꯥꯔ ꯍꯥꯎꯕ꯭ꯔꯥ ꯌꯦꯡꯉꯨ ꯆꯣ꯫ ꯑꯩ ꯁꯧꯒ ꯊꯝꯃꯝꯃꯤꯁꯦ꯫ ꯃꯇꯨ ꯂꯣꯏꯔꯦ ꯆꯥꯏ ꯍꯥꯏꯅꯤꯅꯦ꯫ ꯍꯥꯏ ꯃꯌꯥꯝ꯫ ꯑꯩꯒꯤ ꯀꯥꯔꯣꯟ ꯑꯃ ꯈꯨꯠꯀ ꯊꯤꯜꯂꯦ꯫ ꯑꯩ ꯀꯥꯔꯣꯟ ꯑꯈꯥꯕꯤ ꯄꯥꯜꯂꯛꯑꯦ ꯃꯌꯥꯝ ꯌꯦꯡꯉꯨ꯫ ꯁꯤꯗꯁꯨ ꯃꯄꯥꯟ ꯁꯥꯕꯁꯨ ꯌꯥꯎꯏ꯫ ꯑꯗꯣ ꯌꯦꯡꯃꯟꯗꯅ ꯃꯈꯥꯗꯁꯨ ꯑꯄꯨꯝꯕꯁꯨ ꯌꯥꯎꯔꯦ, ꯑꯗꯣ ꯃꯅꯨꯡꯗꯁꯨ ꯈꯔ ꯃꯄꯥꯟ ꯁꯥꯕ ꯌꯥꯎꯔꯦꯕ꯫ ꯑꯗꯣ ꯍꯌꯦꯡ ꯐꯖꯅ ꯆꯥꯎꯔꯒ ꯌꯦꯡꯍꯜꯂꯛꯀꯦ꯫ ꯑꯗꯣ ꯑꯁꯤꯃꯗꯤ ꯐꯖꯅꯗꯤ ꯆꯥꯎꯔꯛꯑꯦ꯫ ꯑꯗꯣ ꯁꯨꯝ ꯁꯦ ꯃꯔꯤꯁꯤꯗꯗꯤ ꯂꯥꯛꯇꯣꯔꯦ꯫ ꯅꯣꯡ ꯆꯨꯊꯔꯛꯑꯦꯅꯦ, ꯅꯣꯡꯀꯨꯞ ꯆꯨꯔꯛꯑꯦ꯫ ꯑꯗꯨꯏꯗꯤ ꯑꯩ ꯌꯦꯅꯝꯁꯤꯅ ꯌꯦꯡꯉꯨ꯫ ꯁꯤ ꯐꯔꯛꯀꯗ꯭ꯔꯗꯤ ꯈꯪꯗꯦ, ꯑꯗꯨꯝ ꯋꯥꯡꯗꯤ ꯋꯥꯡꯈꯠꯂꯦ꯫ ꯑꯩꯅ ꯃꯌꯥꯝꯅꯀꯣ ꯐꯥꯁꯇ ꯀꯛꯊꯠꯂꯒ ꯑꯩꯅ ꯊꯥꯕꯗꯨꯒꯗ ꯑꯩꯈꯣꯏ ꯏꯅꯦꯝꯕꯣꯛꯅꯁꯨ ꯍꯥꯏꯔꯦ, "ꯌꯥꯝ ꯇꯦꯟ ꯇꯦꯟꯅ ꯀꯛꯃꯟꯈꯔꯦꯅꯦ, ꯈꯤꯇꯪ ꯁꯥꯡꯅ ꯀꯛꯀꯗꯅꯦꯅ"꯫ ꯑꯗꯨꯏꯗꯤ ꯃꯌꯥꯝꯗꯨꯁꯨ ꯍꯧꯖꯤꯛ ꯃꯇꯝ ꯅꯠꯇꯦ ꯍꯥꯏꯕꯗꯨꯗꯤ ꯑꯩꯗꯤ ꯀꯤꯕꯅ ꯂꯣꯏꯔꯦ, ꯍꯤꯡꯗꯕ꯭ꯔꯥ ꯀꯩꯅꯣ ꯈꯪꯗꯦ ꯍꯥꯏꯅ꯫ ꯑꯗꯣ ꯁꯨꯝ ꯋꯥꯡꯗꯤ ꯋꯥꯡꯈꯠꯂꯦ, ꯈꯪꯗꯦ, ꯃꯅꯥꯁꯤꯗꯤ ꯌꯥꯝꯅꯕꯨꯗꯤ ꯆꯥꯎꯗꯦ, ꯅꯧꯕꯒꯤ ꯇꯧꯋꯤꯔꯥ ꯀꯩꯗꯧꯔꯤꯅꯣꯗꯤ ꯈꯪꯗꯦ꯫ ꯁꯨꯝ ꯋꯥꯡꯗꯤ ꯋꯥꯡꯈꯠꯆꯔꯛꯑꯦ꯫ ꯑꯗꯩ ꯁꯤꯗꯤ ꯃꯄꯥꯟꯅ ꯂꯣꯏꯔꯦ ꯌꯦꯡꯉꯨ꯫ ꯑꯗꯣ ꯍꯧꯖꯤꯛ ꯑꯩ ꯐꯤ ꯂꯧꯕ ꯀꯥꯈꯠꯂꯦ, ꯐꯤ ꯂꯧꯁꯟꯒꯦ ꯇꯧꯕ, ꯅꯣꯡꯀꯨꯞ ꯈꯔ ꯈꯔ ꯇꯥꯔꯦ, ꯅꯣꯡꯀꯨꯞ ꯇꯥꯔꯛꯑꯦꯕ꯫ ꯑꯉꯥꯡꯒꯤ ꯄꯔꯗꯥꯗꯨꯅꯤ ꯁꯨꯗꯣꯛꯑꯒ ꯐꯧꯗꯣꯛꯑꯦ꯫ ꯑꯁ, ꯅꯨꯡꯁꯤꯠ ꯐꯖꯅ ꯁꯤꯠꯂꯦ꯫ ꯃꯊꯛꯁꯦ ꯅꯨꯡꯗꯤ ꯅꯨꯡꯉꯥꯏꯕ, ꯃꯊꯛꯁꯦ ꯅꯨꯡꯁꯤꯠ ꯂꯤꯔꯤ ꯂꯤꯔꯤ ꯁꯤꯠꯄꯅꯤꯅ ꯅꯨꯡꯉꯥꯏ꯫ ꯂꯧꯁꯟꯕ ꯂꯣꯏꯔꯦ꯫ ꯁꯟꯗꯦꯅꯤꯅ ꯐꯤ ꯈꯔꯗꯤ ꯑꯗꯨꯝ ꯌꯥꯝꯃꯦ꯫ ꯑꯗꯨꯒ ꯅꯁꯔꯤ ꯑꯃ ꯂꯩ, ꯃꯌꯥꯝ ꯌꯦꯡꯍꯜꯂꯛꯀꯦ, ꯎꯕ ꯐꯪꯒꯗ꯭ꯔꯥ ꯐꯪꯉꯣꯏꯗ꯭ꯔꯥ ꯈꯪꯗꯦ꯫ ꯑꯗꯨ ꯃꯤ ꯃꯌꯥꯝ ꯂꯧꯅꯩꯌꯦꯕ, ꯑꯩꯁꯨ ꯌꯦꯡꯉꯨꯁꯤꯔꯥ ꯀꯩꯅꯣ ꯅꯣꯡꯃ꯫ ꯑꯥꯗ ꯂꯩꯔꯦ ꯅꯁꯔꯤꯁꯦ꯫ ꯑꯩꯗꯤ ꯑꯩꯈꯣꯏꯒꯤ ꯁꯅꯥꯔꯩ ꯑꯆꯧ ꯑꯆꯧꯕꯗꯣ ꯍꯧꯖꯤꯛꯇꯤ ꯊꯋꯥꯜ ꯂꯥꯡꯕꯟ ꯃꯦꯔꯥ ꯌꯧꯔꯛꯑꯗꯤ ꯐꯖ ꯐꯖꯅ ꯁꯥꯔꯛꯑꯅꯤ꯫ ꯁꯤꯗ ꯂꯩꯔꯦ ꯌꯦꯡꯉꯨ ꯅꯁꯔꯤꯁꯦ꯫ ꯀꯔꯤ ꯀꯔꯤꯅꯣ ꯃꯅꯥꯗꯤ ꯈꯪꯗꯦ꯫ ꯀꯔꯤ ꯀꯔꯤꯅꯣꯕꯨꯗꯤ ꯈꯪꯗꯦ꯫ ꯆꯠꯂꯒ ꯑꯝꯇ ꯌꯦꯡꯉꯨ ꯇꯥꯔꯤ꯫ ꯃꯌꯥꯝ ꯂꯧꯗꯤ ꯂꯧꯅꯩꯌꯦꯕ ꯁꯤꯗꯒꯤꯅꯦ꯫ ꯂꯩꯕꯥꯛꯁꯨ ꯂꯩꯔꯦ꯫ ꯂꯩꯕꯥꯛꯁꯨ ꯄꯩ ꯄꯩꯅꯕ ꯂꯩꯔꯦ꯫ ꯁꯤꯗꯩ ꯂꯧꯔꯨ ꯌꯥꯔꯅꯤ꯫ ꯐꯤꯁꯨ ꯂꯧꯁꯜꯂꯣꯏꯔꯕꯅꯤꯅ ꯃꯈꯥ ꯀꯨꯝꯊꯈ꯭ꯔꯒꯦ꯫ ꯑꯩꯒꯤ ꯀꯩꯅꯣ ꯃꯃꯥꯡꯗ ꯇꯤꯡꯈꯤꯕ ꯐꯗꯤꯒꯣꯝꯗꯣ, ꯑꯗꯨ ꯐꯗꯤꯒꯣꯝꯗꯣ ꯑꯩꯅꯅꯦ ꯀꯤꯁꯟꯅ ꯊꯝꯃꯒ ꯑꯗꯨꯝ ꯃꯇꯣꯟꯁꯨ ꯆꯣꯡꯉꯛꯇꯦ, ꯃꯔꯨꯗꯣ ꯐꯠꯇꯕꯒꯤꯔ ꯀꯩꯅꯣ ꯈꯪꯗꯦꯕ꯫ ꯑꯗꯣ ꯊꯥꯗꯔꯦꯕ꯫ ꯑꯗꯣ ꯍꯧꯖꯤꯛ ꯑꯃꯨꯛ ꯉꯔꯥꯡ ꯑꯃꯨꯛ ꯑꯩꯈꯣꯏ ꯃꯄꯥꯅ ꯂꯨꯄꯥ 10ꯒꯤ ꯂꯩꯔꯛꯑꯦ, ꯃꯔꯨ ꯇꯝꯃ ꯌꯣꯟꯕ ꯗꯨꯀꯥꯟꯗꯒꯤꯅꯦ ꯍꯥꯏꯅꯅꯦ꯫ ꯑꯗꯣ ꯃꯔꯨꯗꯣ ꯇꯛꯈꯥꯏꯅꯗꯤ ꯀꯩꯅꯣ ꯇꯧꯔꯦ, ꯍꯧꯖꯤꯛ ꯍꯨꯟꯖꯤꯟꯒꯦ ꯇꯧꯕ ꯑꯩꯅ꯫ ꯍꯨꯟꯖꯤꯟꯁꯤꯔꯥ ꯍꯥꯏꯅ ꯈꯟꯕꯅꯦ꯫ ꯉꯔꯥꯡꯁꯦ ꯇꯛꯈꯥꯏꯔꯝꯃꯒ ꯇꯤꯡꯉꯝꯃꯦꯕ, ꯑꯗꯨꯒ ꯉꯁꯤꯁꯦ ꯍꯨꯟꯖꯤꯟꯁꯤꯔꯥ ꯈꯟꯕ꯫ ꯑꯗꯣ ꯄꯣꯠ ꯂꯩꯇꯕꯒꯤ ꯄꯣꯠꯇꯣ ꯍꯧꯖꯤꯛ ꯑꯩꯅ ꯕꯣꯔꯥ ꯑꯃ ꯇꯥꯏꯒꯦ ꯇꯧꯔꯤꯕꯅꯦ꯫ ꯕꯣꯔꯥꯗꯣ ꯑꯗꯨꯝ ꯌꯦꯡꯃꯤꯟꯅꯔꯁꯤ ꯀꯃꯥꯏꯅ ꯇꯧꯒꯦ ꯍꯥꯏꯅ꯫ ꯑꯗꯨꯝ ꯑꯩ ꯍꯧꯖꯤꯛ ꯇꯥꯏꯒꯦ ꯇꯧꯔꯝꯃꯤꯅꯤ, ꯕꯣꯔꯥꯁꯦ ꯁꯦ ꯂꯩꯔꯦ꯫ ꯑꯗꯣ ꯃꯌꯥꯝꯗꯁꯨ ꯌꯦꯡꯍꯜꯂꯛꯀꯦ ꯀꯃꯥꯏꯅ ꯇꯥꯏꯔꯒ ꯀꯩꯅꯣ ꯇꯧꯒꯦ ꯍꯥꯏꯅ꯫ ꯑꯁ, ꯐꯤꯔꯣꯜ ꯃꯌꯥꯝꯁꯦ, ꯑꯁ, ꯈꯨꯗꯥꯡꯕꯨ ꯅꯥꯏꯅꯦ꯫ ꯉꯥꯏꯍꯥꯛ ꯋꯥꯔꯤ ꯁꯥꯟꯅ ꯂꯥꯛꯑꯕꯅꯤꯅ꯫ ꯅꯣꯡ ꯆꯨꯊꯔꯛꯄꯗꯨꯗ ꯑꯩ ꯇꯥꯏꯒꯦ ꯇꯧꯔꯝꯕꯅꯦꯕ꯫ ꯅꯣꯡ ꯆꯨꯊꯔꯛꯄꯗꯨꯗꯗꯤ, ꯅꯣꯡ ꯆꯨꯊꯔꯛꯄ ꯍꯥꯏꯗꯤ ꯌꯥꯝꯅ ꯅꯣꯡꯀꯨꯞꯅꯤꯗ, ꯑꯌꯨꯛꯇꯗꯤ ꯅꯨꯡꯁꯥ ꯁꯥꯔꯒ ꯁꯟꯗꯥ ꯈꯨꯗꯤꯡꯒꯤ ꯅꯨꯡꯊꯤꯟ ꯌꯧꯔꯛꯄꯒ ꯅꯣꯡꯀꯨꯞ ꯈꯔ ꯈꯔ ꯆꯨꯏꯌꯦꯕ꯫ ꯑꯗꯣ ꯁꯤ ꯍꯧꯖꯤꯛꯁꯦ ꯑꯩꯅꯅꯦ, ꯁꯤꯒꯤ ꯕꯣꯔꯥꯁꯦ, ꯆꯦꯡꯒꯤ ꯕꯣꯔꯥꯁꯦ, ꯁꯤ ꯆꯦꯡꯒꯤ ꯕꯣꯔꯥꯅꯦꯕ꯫ ꯑꯗꯣ ꯁꯤꯒꯤ ꯕꯣꯔꯥꯁꯦ ꯐꯁꯨ ꯐꯩꯁꯦ, ꯄꯥꯛ ꯂꯥꯎꯅ ꯇꯠꯄꯗꯨ ꯑꯣꯏꯔꯣꯏꯕ꯫ ꯑꯗꯨꯅ ꯑꯩꯅ ꯑꯁꯤꯒꯗ ꯀꯩꯅꯣ ꯇꯧꯒꯦ ꯇꯧꯕꯅꯦ, ꯐꯗꯤꯒꯣꯝ ꯊꯥꯒꯦ ꯍꯥꯏꯅ ꯇꯧꯕ꯫ ꯐꯗꯤꯒꯣꯝ ꯊꯥꯗꯣꯏꯁꯦ, ꯑꯁꯤ ꯑꯩꯅ ꯈꯜꯂꯤꯅ ꯑꯁꯤꯁꯦ ꯄꯨꯔꯥꯅꯦ, ꯑꯁꯤꯁꯦ ꯄꯨꯔꯥ ꯐꯣꯜꯂꯛꯑꯒꯦ, ꯐꯣꯜꯂꯛꯑꯒꯅꯦ, ꯃꯌꯥꯏꯗ ꯀꯛꯊꯠꯂꯒ ꯃꯌꯥꯏꯗ ꯑꯣꯏꯅ ꯊꯥꯒꯦ ꯍꯥꯏꯅ ꯇꯧꯔꯤꯕꯅꯦ꯫ ꯁꯨꯃꯥꯏꯅꯒ ꯌꯨꯡꯍꯜꯂꯔꯣꯏꯒꯦ ꯍꯥꯏꯅ, ꯁꯨꯝ ꯄꯥꯛꯅ ꯑꯣꯏꯅ ꯐꯗꯤꯒꯣꯝꯗꯣ ꯁꯨꯝ ꯁꯟꯗꯣꯛꯅ ꯊꯥꯅꯕꯒꯤ ꯍꯥꯏꯅ꯫ ꯑꯗꯣ ꯁꯤ ꯍꯧꯖꯤꯛ ꯇꯥꯏꯁꯜꯂꯒꯦ꯫ ꯇꯥꯏꯁꯟꯅꯕ ꯇꯧꯒꯦ, ꯑꯗꯨꯒ ꯅꯣꯡ ꯆꯨꯗ꯭ꯔꯤꯉꯩꯗ ꯊꯥꯒꯦ꯫ ꯁꯦ ꯍꯧꯖꯤꯛ ꯇꯥꯏꯁꯜꯂꯒꯦ꯫ ꯁꯣꯝ ꯁꯥꯏꯠꯇꯅꯤ, ꯁꯣꯝ ꯅꯥꯀꯟꯒꯤꯗꯤ ꯇꯥꯏꯅ ꯂꯩꯔꯦ꯫ ꯁꯣꯝ ꯅꯥꯀꯟꯗꯤ ꯃꯁꯥꯒꯤ ꯑꯗꯨꯝ ꯇꯥꯏꯅ ꯂꯩꯖꯔꯦꯕ꯫ ꯑꯗꯨꯒ ꯁꯤꯗꯁꯨ ꯑꯃ ꯂꯩꯔꯦ꯫ ꯑꯅꯤꯁꯦ ꯐꯣꯠꯆꯟꯁꯤꯔꯥ ꯍꯥꯏꯅ ꯈꯟꯕꯅꯦꯕ꯫ ꯂꯩꯕꯥꯛ ꯂꯩꯇꯕꯅꯤꯅ ꯐꯣꯠꯂꯨꯔ ꯀꯥꯟꯅꯔꯔꯣꯏ꯫ ꯑꯗꯣ ꯁꯣꯝ ꯁꯥꯏꯠꯀꯤ ꯐꯣꯠꯂꯕꯅꯤꯅ ꯁꯣꯝ ꯁꯥꯏꯠꯁꯤꯗ ꯐꯣꯠꯂꯅꯤ꯫ ꯁꯤꯁꯦ ꯇꯥꯏꯁꯜꯂꯒꯦ ꯁꯤꯗꯅꯤ꯫ ꯌꯥꯝꯅ ꯖꯟꯖꯠ ꯇꯧꯔꯣꯏ꯫ ꯑꯉꯥꯡ ꯑꯅꯤꯒ ꯃꯄꯥꯒꯗꯤ ꯁꯣꯝ ꯅꯥꯀꯟꯗ ꯇꯨꯝꯃꯤ꯫ ꯑꯩꯁꯦ ꯇꯥꯏꯅꯕ ꯇꯧꯔꯒꯦ꯫ ꯇꯥꯏꯕ ꯂꯣꯏꯔꯦ꯫ ꯇꯥꯏꯁꯜꯂꯦ ꯁꯦ꯫ ꯁꯣꯝ ꯁꯥꯏꯠꯀ ꯁꯣꯝ ꯁꯥꯏꯠꯀꯁꯦ꯫ ꯑꯗꯨꯒ ꯑꯩꯅ ꯃꯥꯔꯀꯔꯅ ꯆꯤꯡꯁꯤꯜꯂꯦꯕꯀꯣ, ꯁꯨꯃꯥꯏꯅ ꯆꯞꯊꯠꯈ꯭ꯔꯒꯦ ꯃꯅꯨꯡꯁꯦ꯫ ꯑꯗꯨꯒ ꯑꯁꯤꯒꯤ ꯃꯅꯨꯡꯁꯤꯗ ꯂꯩꯕꯥꯛ ꯍꯥꯞꯆꯤꯜꯂꯒ ꯅꯤ, ꯑꯗꯨꯒ ꯐꯗꯤꯒꯣꯝ ꯂꯪꯁꯤꯜꯂꯅꯤ꯫ ꯑꯗꯨꯏꯗꯤ ꯌꯨꯝꯗ ꯄꯥꯛꯅ ꯐꯗꯤꯒꯣꯝ ꯍꯥꯏꯁꯤꯗꯤ ꯄꯥꯛꯅꯒ ꯍꯨꯟꯅꯕꯅꯦꯕ, ꯑꯗꯨꯃꯥꯏꯅ ꯑꯣꯏꯔꯅꯤ ꯑꯩꯒꯤꯁꯨ꯫ ꯑꯗꯣ ꯁꯤꯗ ꯍꯧꯖꯤꯛ ꯂꯩꯕꯥꯛ ꯍꯥꯞꯆꯤꯜꯂꯨꯔꯁꯤ꯫ ꯃꯣꯏ ꯇꯨꯝꯅꯔꯤꯉꯩꯗ ꯑꯩ ꯐꯤ ꯀꯩꯅꯣ ꯇꯧꯔ, ꯐꯤꯁꯤꯡꯁꯦ ꯍꯥꯟꯅ ꯊꯨꯞꯆꯤꯜꯂꯝꯕꯅ ꯐꯒꯗ꯭ꯔꯥ? ꯅꯣꯡ ꯀꯟꯅ ꯆꯨꯗ꯭ꯔꯤꯉꯩꯗ ꯑꯁꯤ ꯍꯥꯟꯅ ꯇꯧꯔꯝꯃꯒꯦꯗ꯫ ꯂꯩꯕꯥꯛ ꯍꯥꯞꯆꯤꯜꯂꯝꯃꯒꯦ꯫ ꯑꯗꯨꯒ ꯁꯦ ꯂꯩꯔꯦ ꯐꯗꯤꯒꯣꯝꯁꯦ ꯑꯩꯅ ꯆꯤꯈꯠꯅ ꯊꯝꯕꯅꯦꯕ, ꯑꯁꯤꯁꯦ ꯊꯥꯔꯅꯤ꯫ ꯑꯩꯃꯥ, ꯅꯣꯡ ꯇꯥꯏꯅꯦ ꯁꯤꯗꯤ꯫ ꯀꯥꯔꯣꯟ ꯑꯈꯥꯕꯤꯁꯤꯒꯤ ꯃꯅꯥꯛꯇ ꯐꯧ ꯊꯥꯔꯒꯦ꯫ ꯑꯗꯨꯒ ꯁꯨꯝ ꯊꯝꯃꯒꯦ꯫ ꯑꯗꯨꯒ ꯂꯩꯕꯥꯛꯅ ꯁꯤꯗ ꯂꯩꯔꯦ꯫ ꯅꯍꯥꯟ ꯃꯃꯥꯡꯗ ꯄꯤꯛꯂꯛꯄꯗꯨꯅꯤ꯫ ꯐꯅ ꯌꯥꯝ ꯂꯨꯝꯃꯤꯅꯦ, ꯊꯥꯡ ꯉꯝꯗꯦ ꯁꯤꯗꯤ꯫ ꯆꯤꯡꯕꯨ ꯆꯤꯡꯒꯦ꯫ ꯐꯗꯤꯒꯣꯝ ꯊꯥꯅꯕꯁꯦ ꯁꯦꯝ ꯂꯣꯏꯔꯦ꯫ ꯉꯥꯏꯍꯥꯛ ꯃꯈꯥ ꯀꯨꯝꯊꯧꯔꯦ, ꯅꯣꯡ ꯀꯟꯅ ꯆꯨꯊꯔꯛꯇꯅ ꯅꯪꯒꯟꯒ ꯂꯣꯏ ꯆꯣꯠꯈꯔꯦ꯫ ꯑꯗꯣ ꯁꯨꯃꯥꯏꯅ ꯃꯅꯨꯡꯗꯗꯤꯅꯦ, ꯁꯤ ꯂꯩꯕꯥꯛ ꯌꯥꯝ ꯁꯥꯊꯤꯅ ꯆꯪꯈꯤꯗꯣꯔꯦꯕ꯫ ꯑꯗꯨꯅ ꯑꯩꯅ ꯆꯦꯛ ꯑꯃꯃꯝ ꯍꯥꯞꯆꯜꯂꯦ, ꯁꯣꯝ ꯁꯥꯏꯗꯇꯗꯤ ꯍꯥꯞꯇ꯭ꯔꯦ, ꯁꯣꯝꯗꯁꯨ ꯆꯦꯛ ꯑꯃꯃꯝ ꯍꯥꯞꯆꯜꯂꯦ꯫ ꯑꯗꯨꯒ ꯁꯤꯒꯤ ꯃꯅꯨꯡꯁꯤꯗ ꯊꯥꯔꯅꯤ꯫ ꯀꯥꯈꯠꯂꯛꯄꯗ ꯏꯁꯤꯡ ꯄꯣꯔꯛꯑꯦ꯫ ꯑꯗꯨꯗꯤ ꯉꯔꯥꯡꯗꯒꯤ ꯑꯩꯅꯅꯦ, ꯑꯁꯤꯒꯤ ꯂꯩꯁꯦ ꯀꯔꯤ ꯃꯃꯤꯡ ꯀꯧꯒꯦ ꯑꯩꯗꯤ ꯈꯪꯗꯦꯅꯦ꯫ ꯑꯗꯣ ꯑꯁꯤ ꯂꯩꯁꯦ ꯑꯩꯅꯅꯦ ꯃꯁꯥꯅ ꯊꯥꯔꯁꯨ ꯌꯥꯕꯅꯦꯕ꯫ ꯑꯗꯨꯅ ꯅꯍꯥꯟ ꯉꯔꯥꯡꯁꯦ ꯄꯔꯨ ꯁ꯭ꯀꯨꯜ ꯊꯤꯟ ꯆꯠꯄ ꯃꯇꯝꯗ ꯑꯩꯅ ꯁꯤ ꯃꯁꯥꯁꯦ ꯈꯔ ꯊꯦꯛꯂꯛꯄꯅꯤ ꯊꯥꯖꯤꯟꯒꯦ ꯍꯥꯏꯅ꯫ ꯑꯗꯨꯒ ꯇꯤꯜꯍꯧ ꯈꯔ ꯊꯥꯒꯦ ꯍꯥꯏꯅ ꯇꯧꯕ ꯇꯤꯜꯍꯧꯁꯤꯅ ꯑꯩꯈꯣꯏ ꯃꯄꯥꯗ ꯑꯩꯅ ꯍꯥꯏꯕ ꯈꯔ ꯃꯆꯥ ꯃꯆꯥ ꯍꯦꯛꯂꯛꯎ ꯍꯥꯏꯕꯨ, ꯍꯦꯛꯂꯛꯎ ꯍꯥꯏ, ꯃꯆꯥ ꯃꯆꯥ ꯂꯩꯔꯛꯎꯀꯣ ꯍꯥꯏꯅ ꯍꯥꯏꯔꯒ ꯑꯦꯛꯗꯝ ꯌꯦꯡꯉꯨꯅꯦ, ꯁꯤꯒꯁꯦ ꯌꯦꯡꯉꯨꯅꯦ꯫ ꯁꯤ ꯇꯤꯜꯍꯧꯁꯤ ꯀꯔꯤ ꯇꯤꯜꯍꯧ ꯍꯥꯏꯗꯣꯏꯅꯣ? ꯈꯨꯕꯥꯛꯁꯤꯗ ꯌꯦꯡꯉꯨꯅꯦ ꯇꯧꯔꯤꯁꯦ ꯌꯦꯡꯉꯨ꯫ ꯁꯤ ꯃꯥ ꯍꯥꯏꯕ ꯑꯣꯏꯅꯤ ꯍꯥꯏꯅ ꯁꯤꯕꯨ ꯑꯣꯏꯒꯗ꯭ꯔꯥ ꯑꯣꯏꯔꯣꯏꯗ꯭ꯔꯥ ꯈꯪꯗꯦ꯫ ꯑꯗꯣ ꯑꯆꯧꯕ ꯑꯃꯈꯛꯇꯤ ꯑꯩꯅ ꯁꯨꯃꯥꯏꯅ ꯃꯇꯣꯟ ꯆꯣꯡꯈꯠꯄ ꯑꯃꯈꯛꯇꯤ ꯌꯥꯎꯔꯦ꯫ ꯑꯁꯤꯁꯤꯃꯗꯤ ꯊꯥꯖꯤꯜꯂꯅꯤ꯫ ꯑꯗꯨꯒꯩꯗꯤ ꯈꯔ ꯈꯔ ꯑꯆꯧꯕ ꯌꯦꯡꯉꯒ ꯊꯥꯕ ꯍꯥꯏꯅꯦ꯫ ꯑꯩꯈꯣꯏ ꯃꯄꯥꯁꯦ ꯌꯦꯡꯉꯨꯅꯦ, ꯄꯤꯛꯇ꯭ꯔꯨ ꯄꯤꯛꯇ꯭ꯔꯨ ꯈꯟꯅꯒ ꯄꯨ ꯂꯥꯛꯏꯕ꯫ ꯑꯗꯣ ꯁꯦ ꯍꯧꯖꯤꯛ ꯐꯗꯤꯒꯣꯝꯁꯦ ꯊꯥꯖꯟꯅꯕ ꯇꯧꯔꯒꯦ꯫ ꯑꯗ ꯁꯦ ꯂꯩꯔꯦ ꯐꯗꯤꯒꯣꯝ ꯃꯔꯨꯁꯦ꯫ ꯑꯁꯤꯅ ꯑꯐꯕꯗꯨꯅꯦꯕ꯫ ꯑꯁꯤꯁꯦ ꯀꯌꯥꯅꯤꯃꯨꯛ ꯁꯨꯔꯝꯃꯅꯤ? ꯍꯞꯇꯥꯃꯨꯛꯇꯤ ꯁꯨꯔꯝꯃꯅꯤ꯫ ꯑꯩꯅ ꯃꯔꯛꯇꯁꯨ ꯚꯤꯗꯤꯑꯣ ꯊꯥꯡꯒꯠꯇꯕꯁꯨ ꯃꯌꯥꯝ ꯃꯔꯛꯇ ꯌꯥꯎꯈ꯭ꯔꯕꯅꯦꯕ꯫ ꯑꯗꯣ ꯁꯦ ꯀꯤꯁꯟꯅ ꯊꯝꯕꯕꯨ ꯍꯞꯇꯥ ꯅꯤꯄꯥꯜꯅꯤꯃꯨꯛꯇꯤ ꯑꯗꯨꯝ ꯁꯨꯔꯝꯃꯗ꯭ꯔꯥ ꯀꯩꯅꯣ꯫ ꯑꯗꯣ ꯁꯤ ꯀꯤꯁꯟꯅ ꯊꯝꯕꯕꯨꯅꯦ ꯑꯣꯏꯗ꯭ꯔꯦꯕꯣ꯫ ꯁꯤꯁꯦ ꯃꯔꯨꯁꯦ ꯐꯠꯇꯕ ꯑꯣꯏ ꯃꯥꯜꯂꯦ꯫ ꯑꯗꯣ ꯑꯁꯤ ꯂꯩꯔꯛꯏꯁꯤꯗꯤ ꯈꯪꯗꯦ ꯑꯣꯏꯒꯗ꯭ꯔꯥ ꯑꯣꯏꯔꯣꯏꯗ꯭ꯔꯥ꯫ ꯑꯗꯣ ꯃꯌꯥꯝꯒ ꯄꯨꯟꯅ ꯊꯥꯃꯤꯟꯅꯔꯒ ꯍꯧꯔꯛꯄ꯭ꯔꯥ ꯌꯦꯡꯃꯤꯟꯅꯔꯁꯤ꯫ ꯁꯤ ꯍꯥꯡꯗꯣꯛꯅꯔꯤ ꯌꯦꯡꯒꯦ꯫ ꯁꯤ ꯀꯔꯤꯝ ꯑꯣꯏꯗ꯭ꯔꯦ, ꯁꯤꯁꯦ ꯐꯠꯇꯕꯅ ꯃꯔꯨ ꯑꯣꯏ ꯃꯥꯜꯂꯦ꯫ ꯅꯤꯄꯥꯜꯅꯤ ꯁꯨꯔꯕꯧꯅ ꯁꯦ ꯆꯣꯡꯈꯠꯇ꯭ꯔꯦꯕ꯫ ꯁꯤꯗꯤ ꯑꯣꯏꯔꯔꯣꯏ ꯈꯪꯉꯦ꯫ ꯑꯗꯣ ꯑꯁꯤ ꯌꯦꯡꯃꯤꯟꯅꯔꯁꯤ ꯏꯁꯣꯔꯅ꯫ ꯑꯗꯣ ꯄꯨꯟꯁꯤꯟꯅ ꯊꯝꯗ꯭ꯔꯦ꯫ ꯈꯪꯗꯦ, ꯏꯁꯤꯡ ꯍꯥꯞꯅ ꯀꯪꯅ ꯇꯧꯔꯤꯔꯥ ꯀꯩꯗꯧꯔꯤꯕ ꯈꯪꯗꯦꯕ꯫ ꯑꯗꯨꯝ ꯊꯥꯖꯤꯟꯈ꯭ꯔꯒꯦ ꯂꯩꯕꯥꯛ ꯑꯆꯣꯠꯄꯁꯤꯗ꯫ ꯑꯩꯈꯣꯏ ꯃꯄꯥꯁꯨ ꯀꯥꯔꯛꯑꯦ꯫ ꯑꯩꯅ ꯃꯥ ꯇꯨꯝꯅ ꯂꯩꯔꯝꯕꯅꯦ ꯍꯧꯗꯣꯔꯛꯏꯕ꯫ "ꯂꯥꯛꯑꯣ, ꯑꯩꯈꯣꯏꯕꯥꯅꯤ ꯊꯕꯛ ꯈꯔ ꯁꯨꯃꯤꯟꯅꯁꯦ, ꯍꯧꯖꯤꯛ ꯏꯗꯤꯇꯤꯡ ꯇꯧꯔ ꯊꯥꯡꯒꯠꯇꯣꯏꯅꯦ" ꯍꯥꯏꯅ꯫ ꯑꯁꯤ ꯂꯩꯕꯥꯛꯁꯦ ꯐꯕ ꯐꯠꯇꯕꯗꯤ ꯈꯪꯗꯦꯁꯦ, ꯀꯨꯞꯁꯟꯈ꯭ꯔꯦ ꯈꯨꯠꯀꯁꯦ ꯂꯩꯕꯥꯛ ꯉꯥꯛꯇꯅꯤꯁꯦ꯫ ꯑꯗꯨꯅ ꯃꯣꯕꯥꯏꯜ ꯄꯥꯏꯕꯁꯦ ꯅꯨꯡꯉꯥꯏꯇ꯭ꯔꯦ꯫ ꯑꯗꯣ ꯀꯨꯞꯁꯜꯂꯦ ꯃꯊꯛꯇ ꯊꯥꯖꯤꯟꯈ꯭ꯔꯒ꯫ ꯑꯗꯣ ꯉꯁꯤꯁꯦ ꯗꯦꯠ ꯀꯌꯥꯅꯣ? ꯉꯁꯤ ꯗꯦꯠ 24꯫ ꯃꯌꯥꯝ ꯌꯦꯡꯃꯤꯟꯅꯔꯁꯤ ꯗꯦꯠ ꯀꯌꯥꯗ ꯆꯣꯡꯈꯠꯂꯛꯀꯦ ꯍꯥꯏꯅ꯫ ꯍꯧꯕ ꯍꯧꯔꯛꯇꯣꯏꯔꯥ ꯍꯧꯔꯣꯏꯗ꯭ꯔꯥ ꯈꯪꯗꯦ꯫ ꯃꯔꯨꯁꯦ ꯑꯩꯈꯣꯏ ꯈꯪꯗꯕꯒꯤꯅꯦꯕ꯫ ꯃꯔꯨꯁꯦ ꯑꯐꯕ ꯐꯠꯇꯕ ꯍꯥꯏꯗꯣ ꯈꯪꯗꯕꯒꯤ꯫ ꯑꯃꯗꯤ ꯁꯣꯝꯗꯩꯁꯦ ꯃꯥꯡꯈ꯭ꯔꯦ꯫ ꯑꯗꯣ ꯑꯁꯤꯗꯤ ꯑꯐꯕ ꯑꯣꯏꯕꯤꯔꯗꯤ ꯐꯅꯤꯗ꯫ ꯑꯗꯣ ꯑꯁꯤꯅ ꯇꯤꯜꯍꯧ ꯊꯥꯔꯅꯤ ꯁꯤꯒꯗ꯫ ꯃꯣꯏꯁꯤꯗꯤ ꯀꯩꯅꯣ ꯇꯧꯕ, ꯃꯩ ꯀꯩꯅꯣ ꯄꯥꯝꯕꯤ ꯑꯁꯤꯁꯦ ꯂꯥꯅ ꯈꯨꯝꯅꯕꯅꯤ꯫ ꯂꯥ ꯀꯔꯤꯅ ꯈꯨꯝꯒꯅꯤ ꯁꯤꯗꯤ? ꯂꯥ ꯂꯩꯇ꯭ꯔꯕꯅꯤꯅ ꯀꯩꯅꯣ ꯈꯨꯝꯒꯅꯤ꯫ ꯅꯪ ꯉꯔꯥꯡ ꯇꯥꯋꯦꯜ ꯄꯨꯔꯛꯄꯗꯨꯅ ꯈꯨꯝꯃꯁꯤꯔꯥ? ꯑꯗꯨꯒꯤ ꯋꯥꯔꯤꯗꯤ꯫ ꯁꯨꯝ ꯍꯥꯏꯔꯤꯅꯤ꯫ ꯀꯩꯅꯣ ꯈꯨꯝꯂꯨ, ꯕꯣꯔꯥ ꯁꯦꯒꯥꯏꯗꯨꯅ꯫ ꯕꯣꯔꯥ ꯁꯦꯒꯥꯏꯈꯤꯕꯗꯨꯅ ꯈꯨꯝꯃꯣ꯫ ꯍꯣꯏ, ꯑꯁꯨꯝ ꯕꯣꯔꯥꯗꯨꯅ ꯈꯨꯝꯖꯤꯟꯒꯅꯤꯗ, ꯃꯥꯏ ꯁꯦꯒꯥꯏꯈꯤꯕ ꯃꯊꯛꯀꯤꯗꯨꯅ ꯈꯨꯝꯖꯤꯜꯂ ꯊꯝꯒꯅꯤ꯫ ꯑꯗꯨꯒ ꯁꯤꯗꯅ ꯇꯤꯜꯍꯧ ꯊꯥꯔꯁꯤ꯫ ꯑꯁꯤ ꯂꯩꯁꯦ ꯑꯁꯨ ꯊꯥꯒꯦ ꯇꯧꯕ, ꯂꯩꯁꯤ ꯊꯥꯅꯤꯡꯉꯥꯏ ꯄꯣꯠꯄꯨ ꯂꯩꯇꯦ꯫ ꯁꯤꯗꯅ ꯇꯤꯜꯍꯧ ꯊꯥꯕ ꯐꯖꯒꯗ꯭ꯔꯥ ꯍꯥꯏꯅ ꯑꯩꯅ ꯈꯟꯕ꯫ ꯑꯅꯤꯒ ꯊꯥꯒꯦ, ꯁꯨꯃꯥꯏꯅ ꯊꯥꯅꯤ꯫ ꯑꯩꯈꯣꯏꯁꯨ ꯇꯤꯜꯍꯧꯒꯤ ꯈꯦꯇꯤ ꯂꯣꯏꯔꯦ ꯁꯤꯗ꯫ ꯇꯤꯜꯍꯧ ꯊꯥ ꯂꯣꯏꯔꯦ ꯁꯤꯗ꯫ ꯇꯤꯜꯍꯧ ꯊꯥꯕ ꯂꯣꯏꯔꯦ꯫ ꯑꯗꯨꯒꯩꯗꯤ ꯀꯔꯤ ꯀꯔꯤꯅꯣꯅꯦ ꯊꯥꯒꯅꯦꯅ ꯈꯜꯂꯝꯃꯤꯗꯨꯕꯨ? ꯌꯥꯝꯅ ꯀꯩꯅꯣ ꯇꯧꯕꯩꯅꯦ ꯁꯦ, ꯑꯩꯈꯣꯏꯒꯤ ꯅꯣꯡ ꯐꯥꯗꯣꯛꯀ ꯁꯨꯝ ꯊꯠꯅꯒ ꯆꯥꯅꯤꯡꯕꯩꯅꯦꯕ꯫ ꯁꯨꯝ ꯇꯧꯅꯤꯡꯕ ꯍꯥꯏꯇꯥꯔꯦ꯫ ꯇꯧꯅꯤꯡꯕꯒꯤ ꯍꯥꯏꯇꯥꯔꯦꯅꯦ ꯁꯨꯝ꯫ ꯌꯨꯝꯗꯗꯤ ꯍꯥꯎꯕꯅꯦꯕ꯫ ꯌꯥꯝ ꯆꯥꯅꯤꯡꯕꯩ ꯅꯠꯇꯕ, ꯄꯥꯜꯂꯛꯑꯗꯤ ꯑꯗꯨꯝ ꯀꯥꯔꯣꯟꯒꯁꯤ ꯁꯨꯝ ꯃꯁꯛ ꯅꯨꯡꯉꯥꯏꯗꯅ꯫ ꯁꯤ ꯃꯣꯔꯣꯛꯁꯤꯗꯤ ꯑꯣꯏꯗ꯭ꯔꯦ ꯁꯤꯃꯗꯤ꯫ ꯃꯁꯤ꯫ ꯑꯩꯁ, ꯀꯥꯇꯤꯅꯒ ꯆꯠꯄꯤꯅꯤ꯫ ꯀꯩꯅꯣ? ꯁꯤꯅꯤ ꯊꯥꯗꯣꯏꯁꯦ꯫ ꯅꯔꯁꯔꯤꯒꯤ ꯃꯤꯒ ꯃꯥꯟꯗ꯭ꯔꯥ? ꯌꯥꯝ ꯁꯨꯖꯅ ꯅꯝꯃꯨꯅꯨ ꯂꯩꯕꯥꯛꯇꯣ꯫ ꯀꯩꯒꯤ? ꯐꯖꯅ ꯊꯝꯈ꯭ꯔꯦ ꯃꯥ꯫ ꯀꯥꯎꯈꯤꯒꯦ꯫ ꯃꯈꯥꯗ ꯌꯥꯎ ꯂꯩꯔꯦꯅ, ꯃꯈꯥꯗ ꯏꯁꯤꯡ ꯌꯥꯎꯁꯜꯂꯗꯤ ꯑꯣꯇꯣꯃꯦꯇꯤꯛ ꯀꯩꯅꯣ ꯇꯧꯔꯣꯏꯕ ꯁꯤ꯫ ꯏꯁꯤꯡ ꯍꯩꯅꯕ ꯃꯊꯧ ꯇꯥꯔꯣꯏ꯫ ꯑꯩꯈꯣꯏ ꯒꯥꯔꯗꯦꯟꯁꯦ ꯄꯣꯠ ꯌꯥꯝꯈꯠꯂꯦ꯫ ꯁꯤ ꯀꯩꯅꯣꯁꯦ ꯑꯁꯤ ꯃꯌꯥꯝꯅꯁꯨ ꯀꯃꯦꯟꯗꯁꯨ ꯃꯌꯥꯝ ꯍꯥꯏꯔꯛꯑꯦ, ꯑꯁꯤ ꯕꯣꯔꯥꯕꯨꯗꯤ ꯆꯥꯅꯕꯅꯦꯕ꯫ ꯑꯩꯁꯨ ꯆꯥꯒꯦ ꯆꯥꯒꯦ ꯈꯜꯂꯤꯉꯩꯗ ꯍꯅꯨꯕꯤ ꯐꯥꯖꯤꯜꯂꯦ ꯌꯦꯡꯉꯨ꯫ ꯑꯁꯤ ꯀꯛꯊꯠꯄ꯭ꯔꯥ ꯀꯛꯊꯠꯍꯧꯗꯕꯅꯤꯅ ꯉꯁꯪ ꯉꯁꯪ ꯉꯥꯡꯁꯤꯟꯕꯅ ꯍꯥꯟꯈ꯭ꯔꯦ꯫ ꯍꯧꯖꯤꯛꯁꯦ ꯀꯛꯊꯠꯂꯒ ꯕꯣꯔꯥ ꯆꯥꯎꯔꯅꯤ ꯁꯟꯗꯥꯒꯤ꯫ ꯑꯩꯈꯣꯏ ꯃꯥꯂꯤꯁꯦ ꯃꯑꯣꯡ ꯇꯥꯏ꯫ ꯅꯪꯗꯨꯗꯤ ꯄꯥꯝꯕꯤ ꯑꯣꯏꯅ ꯕꯣꯔꯥ ꯆꯥ ꯌꯥꯅꯤ ꯏꯕꯦꯝꯃ꯫ ꯑꯃꯐꯥꯎ ꯌꯥꯎꯗ꯭ꯔꯦ꯫ ꯑꯁ, ꯅꯪꯗꯤ ꯕꯣꯔꯥ ꯌꯥꯝ ꯆꯥꯔꯗꯤ ꯂꯣꯏꯔꯦ ꯉꯁꯤꯗꯤ꯫ ꯆꯥꯔꯣꯏꯍꯦ ꯌꯥꯝꯅ꯫ ꯃꯥꯒꯤ ꯌꯦꯡꯉꯨ꯫ ꯄꯥꯝꯃꯨꯏꯅ ꯁꯨꯝ ꯀꯛ, ꯁꯨꯝ ꯀꯛ, ꯁꯨꯝ ꯀꯛ ꯃꯥꯒꯤ ꯕꯣꯔꯥꯒꯤꯁꯦ꯫ ꯈꯨꯖꯥ ꯑꯃ꯫ ꯁꯤ ꯆꯥ ꯂꯣꯏꯔꯛꯄꯗ ꯃꯅꯤꯡ ꯂꯣꯟ ꯆꯦꯟꯕ ꯀꯩꯅꯣꯝ ꯇꯧꯗꯣꯏ꯫ ꯑꯁ꯫ ꯑꯩ ꯆꯥ ꯃꯅꯥꯁꯦ ꯍꯥꯞꯆꯤꯜꯂꯝꯒꯦ꯫ ꯀꯩꯅꯣꯗ ꯀꯪꯍꯜꯂꯤ, ꯅꯣꯡ ꯆꯨꯊꯔꯛꯄꯗꯣ ꯄꯨꯁꯜꯂꯝꯕ꯫ ꯑꯗ ꯀꯥꯕꯣꯛ ꯀꯥꯕꯣꯛ ꯑꯩꯅ ꯃꯈꯣꯡꯁꯦ ꯍꯪꯒꯥꯏꯔꯒ ꯍꯥꯞꯄꯤꯕ꯫ ꯆꯥ ꯈꯧꯔꯤꯅꯤꯅꯀꯣ, ꯆꯥ ꯃꯅꯥ ꯈꯨꯖꯥꯝ ꯑꯃꯅꯤ ꯅꯣꯡꯃꯒꯤꯒ ꯊꯣꯛꯏꯁꯦ, ꯑꯌꯨꯛꯀꯤ ꯁꯟꯗꯥꯒꯤ 12ꯒꯤ ꯊꯛꯄꯁꯤꯗ꯫ ꯁꯤꯗꯤ ꯅꯍꯥꯟ ꯍꯥꯞꯈꯤꯗ ꯉꯥꯏꯔꯦ, ꯍꯥꯞꯄꯔꯣꯏꯒꯦꯕ꯫ ꯕꯇꯔꯐ꯭ꯂꯥꯏ ꯑꯃꯁꯨ ꯄꯥꯏꯔꯦ ꯌꯦꯡꯉꯨ꯫ ꯑꯁ, ꯐꯠꯇꯕ ꯃꯌꯥꯝꯁꯦ꯫ ꯏꯁꯪ ꯅꯠꯇꯅ, ꯏꯅꯦꯝꯕꯣꯛꯅꯗꯤ ꯍꯥꯏ, ꯏꯁꯪꯁꯤꯡꯁꯦ ꯁꯨꯝ ꯄꯥꯝꯕꯤ ꯃꯈꯥꯗ ꯍꯥꯞꯄꯁꯨꯅꯦ, ꯀꯩꯅꯣ ꯇꯧꯋꯦ ꯍꯥꯏꯅ, ꯐꯩ ꯍꯥꯏꯅ꯫ ꯂꯩ, ꯍꯥꯏꯗꯤ ꯀꯩꯅꯣ ꯊꯥꯔꯤꯕ ꯄꯣꯠ ꯆꯩꯁꯤꯡꯁꯤꯒꯤꯅꯦ꯫ ꯑꯁ, ꯁꯨꯝꯁꯤ ꯁꯤꯠꯇꯣꯛꯈ꯭ꯔꯗꯤ ꯅꯥꯟꯒꯅꯤ ꯁꯤ ꯃꯐꯝꯁꯦ꯫ ꯑꯗꯨꯒ ꯃꯣꯏ ꯃꯄꯨꯒꯤ ꯁ꯭ꯋꯥꯏꯁꯤꯗꯤ, ꯑꯗꯨ ꯀꯩꯅꯣꯁꯤꯡꯁꯤꯗꯤ ꯅꯨꯡꯉꯥꯏꯇꯦꯕ ꯂꯧꯊꯣꯛꯄ꯫ ꯃꯣꯏꯅ ꯊꯝꯃꯝꯕꯗꯣ ꯑꯩꯈꯣꯏꯅ ꯑꯃꯨꯛ ꯁꯦꯡꯗꯣꯛ ꯁꯦꯡꯖꯤꯟ ꯇꯧꯕꯗꯣ ꯌꯥꯝ ꯑꯐꯥꯎ ꯁꯥꯕ ꯃꯥꯟꯒꯅꯦꯕ꯫ ꯑꯩꯈꯣꯏ ꯃꯄꯥ ꯊꯕꯛ ꯐꯒꯠꯂꯛꯏ ꯂꯣꯏꯔꯦ ꯀꯩꯅꯣ, ꯂꯣꯏ ꯂꯧꯊꯣꯛꯎꯔꯅꯨꯅꯦꯁꯨ꯫ ꯊꯕꯛ ꯂꯣꯏꯔꯦ꯫ ꯁꯤ ꯁꯦꯡꯅꯗꯤ ꯆꯥꯝꯊꯣꯛꯑꯦ꯫ ꯑꯃꯨꯛꯀ ꯑꯃꯨꯛ ꯆꯥꯝꯈꯤꯅꯤꯗ꯫ ꯑꯗꯨꯒ ꯁꯤ ꯕꯣꯔꯥ ꯆꯥꯅꯕ ꯇꯧꯔꯗꯤ ꯐꯅꯗꯤ ꯌꯥꯝꯃꯦ ꯕꯣꯔꯥ ꯆꯥꯅꯦꯅ ꯇꯧꯔꯤꯁꯦ꯫ ꯄꯨꯔꯥ ꯄꯥꯀꯨꯟꯈꯔꯦ ꯁꯣꯝꯗ꯫ ꯃꯥꯏ ꯀꯄꯤꯜ ꯁꯔꯃꯥ ꯁꯣꯁꯦ ꯌꯦꯡ ꯂꯩꯔꯕꯅꯤ꯫ ꯑꯩ ꯄꯣꯔꯥꯁꯦ ꯄꯥꯟꯊꯅꯕ ꯇꯧꯒꯦ, ꯑꯗꯨꯒ ꯉꯥꯏꯍꯥꯛ ꯂꯩꯔ ꯕꯣꯔꯥ ꯍꯧꯒꯦ꯫ ꯉꯁꯤ ꯍꯧꯖꯤꯛ ꯈꯤꯇꯪꯗꯤ ꯉꯜꯂꯦꯕ꯫ ꯌꯦꯡꯉꯨꯅꯦ ꯌꯦꯡꯉꯨ꯫ ꯑꯩ ꯐꯃꯨꯡꯗ ꯇꯨꯝꯅꯤꯡꯗꯦ꯫ ꯑꯣꯜꯂꯤ ꯌꯦꯡꯉꯨ ꯃꯈꯥꯗ꯫ ꯃꯔꯨꯗꯤ ꯁꯦꯠꯊꯔꯤ ꯐꯖꯅ꯫ ꯑꯁ꯫ ꯂꯣꯏꯔꯦ꯫ ꯐꯤꯔꯣꯟ ꯊꯨꯞꯄꯁꯨ ꯅꯈꯣꯡ ꯊꯨꯅꯦ ꯏꯃꯥ꯫ ꯆꯥꯛꯈꯨꯝ ꯐꯤꯗꯩꯗꯒ ꯃꯈꯣꯡꯒ ꯀꯥꯎꯅ ꯂꯩꯔꯦꯅꯦ꯫ ꯐꯤꯁꯨ ꯊꯨꯞꯄ ꯂꯣꯏꯔꯕꯅꯤꯅ ꯍꯧꯖꯤꯛ ꯕꯣꯔꯥ ꯍꯧꯅꯕ ꯇꯧꯔꯒꯦ꯫ ꯁꯤꯒꯗ ꯕꯦꯁꯣꯟ ꯍꯥꯞꯄꯅꯤ꯫ ꯑꯩꯈꯣꯏ ꯄꯨꯗꯤꯅꯥꯒꯤ, ꯄꯨꯗꯤꯅꯥ ꯑꯩꯁꯨ ꯃꯌꯥꯡꯒꯣ ꯃꯇꯣꯟꯒꯤ ꯕꯣꯔꯥꯁꯤꯗꯤꯀꯣ, ꯑꯩꯈꯣꯏ ꯁꯤꯒꯤ ꯑꯩꯈꯣꯏꯒꯤ ꯕꯦꯁꯣꯟꯒꯤ ꯀꯩꯅꯣꯁꯦ, ꯑꯅꯩꯕꯁꯦ ꯈꯤꯇꯪ ꯃꯍꯤ ꯅꯥꯏꯔꯒꯅ ꯑꯩꯗꯤ ꯀ꯭ꯔꯦꯝ ꯀ꯭ꯔꯦꯝ ꯂꯥꯎꯔꯒ ꯍꯥꯎꯕ ꯍꯦꯜꯂꯦꯕ, ꯈꯤꯇꯪ ꯃꯍꯤ ꯂꯥꯡꯉꯒꯅꯦ꯫ ꯌꯥꯝꯅ ꯅꯪꯉꯁꯨ ꯕꯣꯔꯥꯗꯣ ꯊꯥ ꯊꯥ ꯂꯥꯎꯁꯜꯂ ꯕꯦꯁꯣꯟ ꯕꯦꯁꯣꯟꯇ ꯑꯣꯏꯕ ꯑꯗꯨꯃꯥꯏꯅ ꯇꯧꯋꯦꯕ꯫ ꯑꯩꯗꯤ ꯂꯥꯡꯕ ꯍꯥꯏꯗꯤ ꯌꯥꯝꯅꯁꯨ ꯂꯥꯡꯕ ꯅꯠꯇꯦꯗ, ꯑꯗꯨꯝ ꯂꯨꯞꯄꯒ ꯁꯨꯝ ꯊꯥꯡꯒꯠꯂꯒ ꯁꯨꯝ ꯈꯔꯁꯨ ꯅꯞꯄ, ꯈꯔꯁꯨ ꯃꯅꯥ ꯑꯣꯏꯅ ꯁꯨꯝ ꯆꯥꯕꯗꯣ ꯈꯤꯇꯪ ꯄꯥꯅ ꯅꯩꯕꯅꯦ꯫ ꯑꯩ ꯃꯌꯥꯡꯕꯁꯦ ꯐꯖꯅꯗꯤ ꯁꯦꯡꯅ ꯆꯥꯝꯊꯣꯛꯈ꯭ꯔꯦ, ꯂꯨꯞꯄꯒ ꯊꯥꯗꯔꯒꯦ꯫ ꯆꯥꯝꯊꯣꯛꯑꯦ꯫ ꯈꯔ ꯑꯀꯟꯕꯁꯨ ꯌꯥꯎꯔꯦ ꯑꯩꯁꯦ꯫ ꯑꯩꯈꯣꯏꯒꯤ ꯀꯩꯅꯣꯁꯦꯅꯦ, ꯁꯤ ꯃꯁꯥ ꯍꯥꯏꯕ꯭ꯔꯣ? ꯃꯥꯒꯤ ꯃꯁꯥ ꯍꯥꯏꯗꯣꯏꯔꯣ? ꯑꯃꯃꯝꯇ ꯂꯨꯞꯇꯗꯤ ꯅꯨꯡꯉꯥꯏꯔꯔꯣꯏ꯫ ꯂꯩ ꯁꯥꯠꯇꯣꯛꯄ ꯑꯗꯨꯃꯥꯏꯅ ꯇꯧꯔꯦ꯫ ꯑꯍꯥꯟꯕꯒꯤ ꯑꯅꯤꯈꯛ ꯍꯥꯞꯄꯤꯁꯦ꯫ ꯑꯗꯨꯃꯥꯏꯅ ꯑꯃꯃꯝꯇ ꯂꯨꯞꯄ ꯑꯗꯨꯃꯥꯏꯅ ꯃꯆꯨꯝ ꯊꯥꯗꯔꯒ, ꯁꯨꯃꯥꯏꯅ ꯇꯧꯔꯗꯤ ꯃꯇꯨꯝ ꯇꯥ ꯂꯩꯔꯅꯤ꯫ ꯂꯣꯏꯔꯦ ꯑꯩꯒꯤ ꯕꯣꯔꯥꯁꯦ꯫ ꯑꯁ, ꯍꯥꯎꯗꯧꯔ ꯃꯥꯜꯂꯦ, ꯀ꯭ꯔꯦꯝ ꯀ꯭ꯔꯦꯝ ꯂꯥꯎꯔꯦ꯫ ꯆꯥ ꯂꯣꯜꯂꯦ ꯑꯩꯒꯤ꯫ ꯆꯥꯁꯨ ꯂꯣꯏꯔꯦ, ꯕꯣꯔꯥꯁꯨ ꯂꯣꯏꯔꯦ꯫ ꯑꯝꯇ ꯁꯣꯝꯗ ꯃꯃꯥꯡꯗ ꯄꯔꯨ ꯑꯩꯁꯨ ꯍꯧꯒꯠꯈ꯭ꯔꯦ꯫ ꯍꯧꯒꯠꯄꯒ ꯃꯥ ꯇꯤꯚꯤ ꯌꯦꯡ ꯂꯩꯈ꯭ꯔ ꯃꯥꯜꯂꯦ ꯑꯩꯈꯣꯏ ꯄꯔꯨꯁꯦ꯫ ꯅꯪ ꯂꯥꯏꯔꯤꯛ ꯇꯧꯔꯣꯏꯗ꯭ꯔꯣ? ꯐꯨꯔꯣ ꯍꯧꯖꯤꯛ꯫ ꯁꯤ ꯆꯥꯒꯗ꯭ꯔꯥ ꯁꯦ? ꯍꯥꯎꯕ꯭ꯔꯥ ꯁꯦ? ꯑꯗꯣ ꯑꯩꯈꯣꯏ ꯃꯄꯥꯁꯦ ꯃꯄꯥꯟꯗ ꯊꯣꯛꯈ꯭ꯔꯦ꯫ ꯑꯗꯣ ꯃꯥꯒꯤ ꯈꯥꯏꯗꯣꯛꯄꯤꯔ ꯊꯝꯕꯤꯔꯒꯦ꯫ ꯁꯣꯁ ꯄꯨꯔꯛꯑꯣ, ꯅꯣꯏꯅꯤ ꯁꯣꯁ ꯆꯥꯎ꯫ ꯑꯩꯁꯨ ꯆꯥꯔꯒꯦ꯫ ꯄ꯭ꯔꯦꯛ ꯄ꯭ꯔꯦꯛ ꯂꯥꯎꯔꯦ, ꯍꯥꯎꯔꯦ꯫ ꯑꯩ ꯆꯥꯁꯤꯁꯨ ꯍꯥꯎꯔꯝꯃꯦ꯫ ꯌꯥꯝ ꯀꯨꯏꯗꯤ ꯀꯨꯏꯔꯕꯅꯦꯕ ꯑꯩꯅ ꯃꯌꯥꯡ ꯃꯇꯣꯟꯁꯤꯒꯤ ꯕꯣꯔꯥ ꯆꯥꯒꯦ ꯆꯥꯒꯦ ꯇꯧꯕ, ꯉꯁꯤꯗꯤ ꯆꯥꯗꯤ ꯆꯥꯔꯦ꯫ ꯕꯕꯥꯁꯨ ꯊꯨꯡꯉꯔꯦ꯫ ꯆꯥꯔ ꯍꯥꯎꯕ꯭ꯔꯥ ꯌꯦꯡꯉꯨꯆꯣ꯫ ꯑꯔꯤꯕꯗꯣ, ꯑꯩꯈꯣꯏ ꯃꯁꯥꯗꯣ ꯑꯔꯤꯕꯗꯣ ꯌꯥꯎꯕꯗꯣ ꯇꯧꯏꯅꯦ꯫ ꯑꯩꯈꯣꯏ ꯁꯣꯅꯨꯒ ꯄꯔꯨꯒ ꯂꯧꯊꯣꯔꯛꯑꯦ ꯌꯦꯡꯉꯨꯗꯣ꯫ ꯍꯥꯎꯗꯤ ꯍꯥꯎꯏꯅꯦ, ꯆꯥ ꯄ꯭ꯔꯦꯛ ꯄ꯭ꯔꯦꯛ ꯂꯥꯎꯋꯦ꯫ ꯃꯥꯏꯛ ꯌꯥꯎꯔꯗꯤ ꯀꯨꯔꯨꯝ ꯀꯨꯔꯨꯝ ꯂꯥꯎꯕꯁꯦ ꯇꯥꯒꯗꯕ꯫ ꯃꯇꯥꯡ ꯆꯞ ꯆꯥꯅ ꯂꯩꯅꯣ꯫ ꯃꯥ ꯆꯥꯅꯤꯡꯗꯦ ꯍꯥꯏꯔꯝꯃꯤꯅꯤ꯫ ꯃꯌꯥꯡꯕꯩ ꯕꯣꯔꯥ ꯆꯥꯅꯤꯡꯗꯦ ꯍꯥꯏꯅꯤ, ꯁꯨꯝ ꯌꯦꯡꯉꯨꯀꯣ꯫ ꯑꯩ ꯀꯥꯏ ꯆꯠꯂꯦꯕ? ꯃꯥꯗꯤ ꯌꯥꯝꯅ ꯇꯧꯋꯦꯕ꯫ ꯅꯪꯅ, ꯃꯥꯅ ꯐꯥꯁꯇ ꯂꯐꯨꯊꯔꯣ ꯆꯥꯅꯤꯡꯗꯦ, ꯆꯥꯅꯤꯡꯗꯦ, ꯏꯔꯣꯟꯕ ꯆꯥꯅꯤꯡꯗꯦ꯫ ꯍꯧꯖꯤꯛꯇꯤ ꯀꯃꯥꯏꯅ ꯇꯧꯔꯦ? ꯍꯧꯖꯤꯛ ꯂꯐꯨꯊꯔꯣ ꯍꯥꯎꯔꯦ ꯃꯥ꯫ ꯑꯗꯩꯗꯤ ꯂꯐꯨ ꯏꯔꯣꯟꯕ ꯍꯥꯎꯔꯦ, ꯖꯦꯟꯗꯦꯝ ꯏꯔꯣꯟꯕ ꯆꯥꯅꯤꯡꯗꯦ, ꯍꯧꯖꯤꯛ ꯍꯥꯎꯔꯦ꯫ ꯅꯣꯏꯉꯣꯟꯗ ꯍꯥꯏꯅꯣ꯫ ꯅꯪ ꯃꯇꯨ ꯂꯣꯏꯔꯦ ꯆꯠꯂꯦ ꯍꯥꯏꯅꯤ꯫ ꯑꯗꯣ ꯃꯌꯥꯝ, ꯉꯁꯤꯒꯤꯗꯤ ꯑꯗꯨꯝ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ ꯕꯥꯏ꯫ ꯕꯥꯏ ꯍꯥꯏꯗꯣꯔꯣꯅꯦ꯫ ꯑꯩꯈꯣꯏ ꯁꯣꯅꯨꯒꯤꯁꯨ ꯉꯁꯤ, ꯍꯌꯦꯡ ꯄꯔꯤꯈꯥ ꯂꯣꯏꯗ꯭ꯔꯣꯕꯅꯤ, ꯑꯗꯨꯅ ꯃꯥ ꯍꯔꯥꯎꯔꯤ꯫